ꯃꯔꯨꯑꯣꯏꯕ ꯄꯥꯎ꯫ ꯃꯤꯗꯜ ꯏꯁꯀꯤ ꯏꯔꯥꯡꯅ ꯃꯅꯤꯄꯨꯔꯗ ꯄꯨꯔꯛꯀꯗꯕ ꯒ꯭ꯌꯥꯁꯀꯤ ꯕꯨꯂꯦꯠ ꯇꯦꯡꯀꯔ ꯃꯌꯥꯝ ꯑꯃ ꯒꯨꯋꯥꯍꯥꯇꯤꯒꯤ ꯂꯣꯗꯤꯡ ꯄꯣꯏꯟꯠꯁꯤꯡꯗ ꯄꯟꯗꯨꯅ ꯂꯩꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯍꯧꯖꯤꯛ ꯊꯣꯛꯂꯤꯕ USA ꯑꯃꯗꯤ ꯏꯔꯥꯟꯒꯤ ꯂꯥꯟꯅ ꯃꯔꯝ ꯑꯣꯏꯔꯒ ꯏꯟꯗꯤꯌꯥꯗ ꯄꯨꯔꯛꯀꯗꯕ LPG ꯍꯟꯊꯔꯛꯄꯗꯒꯤ ꯒꯨꯋꯥꯍꯥꯇꯤꯒꯤ ꯂꯣꯗꯤꯡ ꯄꯣꯏꯟꯠꯇ ꯒ꯭ꯌꯥꯁ ꯃꯇꯤꯛ ꯆꯥꯅ ꯂꯩꯇ꯭ꯔꯦ ꯍꯥꯏꯅ ISTVꯗ ꯄꯥꯎ ꯑꯃꯅ ꯍꯥꯏꯔꯤ꯫ ꯃꯔꯝ ꯑꯗꯨꯅ ꯃꯅꯤꯄꯨꯔꯗ ꯄꯨꯔꯛꯀꯗꯕ ꯒ꯭ꯌꯥꯁꯀꯤ ꯕꯨꯂꯦꯠ ꯇꯦꯡꯀꯔ ꯃꯌꯥꯝ ꯑꯃ ꯂꯣꯗ ꯇꯧꯗꯅ ꯒꯨꯋꯥꯍꯥꯇꯤꯒꯤ ꯂꯣꯗꯤꯡ ꯄꯣꯏꯟꯠꯁꯤꯡꯗ ꯂꯣꯗ ꯇꯧꯕꯤꯗꯕꯗꯒꯤ ꯄꯟꯗꯨꯅ ꯂꯩꯔꯦ ꯍꯥꯏꯔꯤ꯫ ꯂꯣꯗ ꯇꯧꯗꯅ ꯂꯩꯔꯛꯂꯤꯕ ꯒ꯭ꯌꯥꯁ ꯇꯦꯡꯀꯔꯁꯤꯡ ꯅꯨꯃꯤꯠ 20ꯅꯤꯔꯣꯝ ꯍꯦꯜꯂꯦꯁꯨ ꯍꯥꯏꯔꯤ꯫ ꯐꯤꯚꯝ ꯑꯁꯤꯅ ꯒ꯭ꯌꯥꯁ ꯇꯦꯡꯀꯔꯁꯤꯡꯒꯤ ꯗ꯭ꯔꯥꯏꯚꯔ ꯑꯃꯗꯤ ꯍꯦꯟꯗꯤꯃꯦꯟꯁꯤꯡꯗꯁꯨ ꯂꯩꯐꯝ ꯆꯥꯐꯝ ꯈꯪꯗꯕꯒꯤ ꯑꯋꯥꯕ ꯀꯌꯥ ꯃꯥꯌꯣꯛꯅꯔꯦ꯫ ꯑꯣꯏꯔꯛꯂꯤꯕ ꯐꯤꯚꯝ ꯑꯁꯤꯅ ꯃꯅꯤꯄꯨꯔꯗ ꯆꯥꯛꯊꯣꯡ ꯒ꯭ꯌꯥꯁ ꯐꯪꯗꯕꯒꯤ ꯑꯋꯥꯕ ꯃꯥꯌꯣꯛꯅꯒꯗ꯭ꯔꯥ ꯍꯥꯏꯕꯒꯤ ꯆꯤꯡꯅꯕ ꯂꯩꯔꯤ꯫ ꯑꯃꯔꯣꯝꯗ, CAF&PDꯗꯒꯤ ꯐꯪꯕ ꯄꯥꯎꯗ ꯊꯥꯎ ꯑꯃꯗꯤ LPGꯒꯤ ꯁ꯭ꯇꯣꯛ ꯃꯔꯥꯡ ꯀꯥꯏꯅ ꯂꯩꯔꯤ꯫ ꯃꯤꯌꯥꯝꯅ ꯐꯪꯂꯔꯣꯏꯗ꯭ꯔꯥ ꯍꯥꯏꯅ ꯃꯤꯄꯥꯏꯗꯨꯅ ꯍꯥꯟꯅ ꯂꯩꯁꯤꯟꯗꯅꯕ ꯈꯪꯍꯟꯕ ꯂꯩꯈ꯭ꯔꯦ꯫ ꯍꯧꯈꯤꯕ ꯃꯦ 7ꯇ ꯀꯥꯝꯖꯣꯡ ꯗꯤꯁꯇ꯭ꯔꯤꯛꯀꯤ ꯏꯟꯗꯣ ꯃ꯭ꯌꯥꯟꯃꯥꯔ ꯉꯝꯈꯩ ꯄꯔꯤꯡꯗ ꯂꯩꯕ ꯖꯤꯆꯣꯔꯣ, ꯅꯥꯝꯂꯤ ꯑꯃꯗꯤ ꯋꯥꯡꯂꯤ ꯈꯨꯜꯗ KNA-B ꯑꯃꯗꯤ PDFꯅ ꯌꯨꯝ ꯃꯩ ꯊꯥꯔꯝꯕꯗꯒꯤ ꯑꯋꯥꯕ ꯇꯥꯍꯧꯔꯕ ꯈꯨꯟꯖꯥꯁꯤꯡꯗ ꯏꯔꯝꯗꯝ ꯀꯟꯕ ꯂꯨꯞ ꯏꯀꯜ ꯎꯌꯨꯝꯄꯣꯛ ꯒ꯭ꯔꯥꯝ ꯄꯟꯆꯥꯌꯠꯅ ꯇꯦꯡꯕꯥꯡ ꯄꯣꯠꯂꯝ ꯈꯨꯠꯁꯤꯟꯅꯈ꯭ꯔꯦ꯫ ꯇꯦꯡꯕꯥꯡ ꯄꯣꯠꯂꯝ ꯑꯗꯨ ꯈꯝꯂꯥꯡ ꯚꯤꯂꯦꯖ ꯑꯣꯊꯣꯔꯤꯇꯤ ꯑꯃꯗꯤ ꯀꯁꯣꯝ ꯈꯨꯂꯦꯟ ꯁꯕ ꯗꯤꯕꯤꯖꯟ ꯁ꯭ꯇꯨꯗꯦꯟꯠꯁ ꯌꯨꯅꯤꯌꯟꯗ ꯈꯨꯠꯁꯤꯟꯅꯈꯤ꯫ ꯇꯦꯡꯕꯥꯡ ꯄꯣꯠꯂꯝꯗ ꯆꯦꯡ, ꯍꯋꯥꯏ, ꯑꯆꯥꯊꯥꯎ, ꯏꯁꯤꯡꯅꯆꯤꯡꯕ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯥꯎꯈꯤ꯫ ꯇꯦꯡꯕꯥꯡ ꯄꯣꯠꯂꯝ ꯂꯧꯕꯒ ꯃꯔꯤ ꯂꯩꯅꯅ ꯈꯝꯂꯥꯡꯗꯒꯤ ꯔꯦꯚꯔꯦꯟ ꯄ꯭ꯔꯥꯡꯊꯣꯆꯤꯡ ꯅꯤꯡꯁꯦꯟ ꯀꯧꯕ ꯈꯨꯜꯒꯤ ꯑꯍꯜ ꯑꯃꯅ ꯑꯋꯥꯕ ꯇꯥꯔꯕ ꯈꯨꯜ ꯑꯍꯨꯝꯒꯤ ꯈꯨꯟꯖꯥꯁꯤꯡꯒꯤ ꯊꯧꯅꯥ ꯄꯤꯗꯨꯅ ꯏꯀꯜꯅ ꯇꯦꯡꯕꯥꯡ ꯄꯣꯠꯂꯝ ꯄꯤꯔꯛꯄ ꯑꯁꯤꯅ ꯃꯩꯇꯩ ꯑꯃꯗꯤ ꯇꯥꯡꯈꯨꯜ ꯏꯆꯤꯜ ꯏꯅꯥꯎꯅꯤ ꯍꯥꯏꯕ ꯑꯁꯤ ꯃꯌꯦꯛ ꯁꯦꯡꯅ ꯑꯃꯨꯛ ꯇꯥꯛꯂꯦ꯫ ꯇꯨꯡꯗꯁꯨ ꯑꯋꯥꯕ ꯑꯃ ꯇꯥꯔꯛꯄ ꯃꯇꯝꯗ ꯇꯦꯡꯕꯥꯡꯅꯁꯤ ꯍꯥꯏꯅ ꯊꯝꯂꯛꯈꯤ꯫ ꯊꯧꯔꯝꯒ ꯃꯔꯤ ꯂꯩꯅꯅ ꯏꯀꯜꯒꯤ ꯑꯦꯗꯚꯥꯏꯖꯔ ꯋꯥꯡꯈꯩꯔꯥꯛꯄꯝ ꯉꯧꯕꯅ ꯏꯀꯜꯅ ꯖꯤꯆꯣꯔꯣ, ꯅꯥꯝꯂꯤ ꯑꯃꯗꯤ ꯋꯥꯡꯂꯤ ꯈꯨꯟꯖꯥꯁꯤꯡꯗ ꯇꯦꯡꯕꯥꯡ ꯄꯣꯠꯂꯝ ꯄꯤꯔꯤꯕ ꯑꯁꯤ ꯃꯩꯇꯩ ꯇꯥꯡꯈꯨꯜ ꯏꯆꯤꯜ ꯏꯅꯥꯎꯅꯤ ꯍꯥꯏꯕ ꯑꯁꯤ ꯊꯕꯛ ꯑꯣꯏꯅ ꯎꯠꯄꯅꯤ꯫ ꯇꯨꯡꯗꯁꯨ ꯑꯃꯅ ꯑꯃꯒꯤ ꯃꯇꯦꯡ ꯄꯥꯡꯅꯕꯒꯤ ꯑꯄꯥꯝꯕ ꯂꯩ꯫ ꯎꯌꯨꯝꯄꯣꯛ ꯒ꯭ꯔꯥꯝ ꯄꯟꯆꯥꯌꯠꯀꯤ ꯈꯨꯡꯒꯪꯁꯤꯡꯗꯒꯤ ꯌꯨꯝꯊꯣꯡꯒꯤ ꯑꯔꯩꯕ ꯈꯥꯏꯒꯠꯅꯔꯒ ꯄꯤꯔꯤꯕ ꯄꯣꯠꯂꯝ ꯑꯁꯤ ꯇꯥꯡꯈꯨꯜꯁꯤꯡꯗ ꯀꯨꯀꯤ ꯅꯥꯔꯀꯣ ꯇꯦꯔꯣꯔꯤꯁ ꯊꯦꯡꯅꯕꯗ ꯆꯣꯛꯊꯕ ꯌꯥꯗꯦ, ꯅꯈꯣꯏꯒꯤꯗꯃꯛ ꯑꯩꯈꯣꯏꯁꯨ ꯂꯩꯔꯤ ꯍꯥꯏꯕ ꯄꯥꯎꯖꯦꯜ ꯄꯤꯕꯒ ꯂꯣꯏꯅꯅ ꯃꯅꯤꯄꯨꯔꯗꯒꯤ ꯀꯨꯀꯤ ꯅꯥꯔꯀꯣ ꯇꯦꯔꯣꯔꯤꯁ ꯃꯔꯨ ꯐꯪꯅ ꯃꯨꯊꯠꯅꯕ ꯍꯣꯠꯅꯕꯗ ꯄꯥꯡꯒꯜ ꯈꯔꯗꯪ ꯑꯣꯏꯔꯕꯁꯨ ꯍꯥꯞꯅꯕ ꯄꯤꯕꯅꯤ ꯍꯥꯏꯈꯤ꯫ ꯃꯌꯥꯝ ꯂꯥꯛꯂꯦ ꯍꯥꯏꯔꯒ ꯑꯆꯥ ꯑꯊꯛꯁꯨ ꯄꯨꯔꯛꯄꯤꯕ, ꯑꯩꯈꯣꯏ ꯑꯃꯒ ꯑꯃꯒ ꯑꯃꯠꯇꯅꯤꯀꯣ ꯍꯥꯏꯕꯒꯤ ꯈꯨꯗꯝ ꯑꯣꯏꯅ ꯁꯛꯁꯨ ꯎꯅꯕ ꯂꯣꯏꯅꯃꯛ ꯑꯁꯤ ꯑꯩꯈꯣꯏ ꯑꯆꯨꯝꯕꯃꯛ ꯃꯩꯇꯩ ꯇꯥꯡꯈꯨꯜ ꯍꯥꯏꯕꯁꯤ ꯃꯆꯤꯟ ꯃꯅꯥꯎꯅꯤ ꯍꯥꯏꯕꯁꯤ ꯈꯜꯂꯦ ꯍꯥꯏꯔꯒ ꯌꯥꯝ ꯅꯨꯡꯉꯥꯏ꯫ ꯑꯁꯤ ꯉꯁꯤꯗ ꯇꯣꯛꯄ ꯅꯠꯇꯗꯨꯅ ꯃꯇꯨꯡꯗꯁꯨ ꯑꯋꯥ ꯑꯅꯥ ꯂꯩꯕ ꯀꯥꯟꯗ ꯃꯇꯦꯡ ꯄꯥꯡꯅꯁꯤ ꯍꯥꯏꯕꯁꯤ꯫ ISTV ꯅꯦꯠꯋꯥꯔꯛꯀꯤ ꯄ꯭ꯔꯁꯤꯗꯦꯟꯠ ꯑꯣꯏꯔꯝꯕ ꯐꯤꯜꯝ ꯐꯣꯔꯝ ꯃꯅꯤꯄꯨꯔꯒꯤꯅ ꯆꯦꯌꯔꯃꯦꯟ KH ꯀꯨꯂꯦꯁꯣꯔ ꯁꯤꯡꯖꯃꯩ ꯋꯥꯡꯃ ꯀꯣꯡꯕ ꯔꯣꯗꯇ ꯂꯩꯕ ꯌꯨꯝꯗ ꯉꯔꯥꯡ ꯂꯩꯈꯤꯗ꯭ꯔꯦ꯫ ꯃꯍꯩꯔꯣꯏ ꯂꯨꯆꯤꯡꯕ ꯑꯣꯏꯅ ꯍꯧꯔꯛꯈꯤꯕ ꯀꯨꯂꯦꯁꯣꯔ ꯃꯅꯤꯄꯨꯔꯤ ꯁꯤꯅꯦꯃꯥ ꯑꯃꯁꯨꯡ ꯃꯤꯗꯤꯌꯥꯒꯤ ꯂꯝꯗ ꯑꯆꯧꯕ ꯊꯧꯗꯥꯡ ꯂꯧꯔꯛꯈꯤꯕ ꯃꯤꯁꯛ ꯑꯃꯅꯤ꯫ ꯃꯍꯥꯛꯅ ꯃꯅꯨꯡ ꯃꯇꯝ ꯆꯥꯗꯅ ꯂꯩꯈꯤꯗꯕꯗ ꯃꯥꯏꯀꯩ ꯀꯌꯥꯗꯒꯤ ꯑꯋꯥꯕ ꯐꯣꯡꯗꯣꯛꯅꯔꯛꯂꯤ꯫ ꯀꯨꯂꯦꯁꯣꯔꯅ ꯂꯩꯈꯤꯗꯕꯗ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯑꯋꯥꯕ ꯐꯣꯡꯗꯣꯛꯈ꯭ꯔꯦ꯫ ꯃꯍꯥꯛꯅ ꯂꯩꯈꯤꯗꯕ ꯑꯁꯤꯅ ꯁ꯭ꯇꯦꯠ, ꯅꯥꯠ ꯑꯃꯗꯤ ꯃꯤꯗꯤꯌꯥ ꯐ꯭ꯔꯦꯇꯔꯅꯤꯇꯤꯗ ꯆꯥꯎꯅ ꯃꯥꯡꯖꯕ ꯑꯃ ꯂꯩꯍꯧꯔꯒꯅꯤ꯫ ꯃꯍꯥꯛꯅ ISTVꯒ ꯂꯣꯏꯅꯗꯨꯅ ꯃꯅꯤꯄꯨꯔꯤ ꯁꯤꯅꯦꯃꯥ ꯑꯃ ꯆꯥꯎꯈꯠꯅꯕ ꯑꯆꯧꯕ ꯊꯧꯗꯥꯡ ꯂꯧꯔꯝꯈꯤ꯫ ꯃꯍꯥꯛꯅ ꯂꯩꯈꯤꯗꯕ ꯑꯁꯤꯅ ꯏꯃꯨꯡ ꯃꯅꯨꯡꯅ ꯅꯪꯍꯧꯔꯤꯕ ꯑꯋꯥꯕꯗꯁꯨ ꯁꯔꯨꯛ ꯌꯥꯈꯤ꯫ ISTVꯒꯤ ꯇꯔꯝ ꯑꯅꯤꯔꯛ ꯄ꯭ꯔꯁꯤꯗꯦꯟꯠ ꯑꯣꯏꯔꯝꯕ ꯀꯨꯂꯦꯁꯣꯔꯅ ꯂꯩꯈꯤꯗꯕꯗ ISTV ꯅꯦꯠꯋꯥꯔꯛꯅꯁꯨ ꯑꯋꯥꯕ ꯐꯣꯡꯗꯣꯛꯂꯤ꯫ ꯁꯤꯅꯦ ꯑꯦꯗꯤꯇꯔꯁ ꯒꯤꯜꯗ ꯃꯅꯤꯄꯨꯔꯅꯁꯨ ꯀꯨꯂꯦꯁꯣꯔꯅ ꯂꯩꯈꯤꯗꯕꯗ ꯑꯋꯥꯕ ꯐꯣꯡꯗꯣꯛꯈ꯭ꯔꯦ꯫ ꯃꯍꯥꯛꯅ ꯃꯅꯤꯄꯨꯔꯤ ꯁꯤꯅꯦꯃꯥꯒꯤꯗꯃꯛ ꯂꯧꯔꯝꯕ ꯊꯧꯗꯥꯡ ꯃꯇꯝ ꯆꯨꯞꯄꯗ ꯅꯤꯡꯁꯤꯡꯗꯨꯅ ꯂꯩꯍꯧꯔꯒꯅꯤ ꯍꯥꯏꯔꯤ꯫ ꯄꯥꯎꯒꯤ ꯃꯔꯛ ꯊꯠꯅ ꯕ꯭ꯔꯦꯛ ꯑꯃ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯑꯃ ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯁꯇꯦꯠ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯃꯤꯗꯜ ꯏꯁꯀꯤ ꯏꯔꯥꯡꯅ ꯃꯅꯤꯄꯨꯔꯗ ꯄꯨꯔꯛꯀꯗꯕ ꯒ꯭ꯌꯥꯁꯀꯤ ꯕꯨꯂꯦꯠ ꯇꯦꯡꯀꯔ ꯃꯌꯥꯝ ꯑꯃ ꯒꯨꯋꯥꯍꯥꯇꯤꯒꯤ ꯂꯣꯗꯤꯡ ꯄꯣꯏꯟꯠꯁꯤꯡꯗ ꯄꯟꯗꯨꯅ ꯂꯩꯔꯦ꯫ ꯍꯧꯖꯤꯛ ꯐꯥꯎꯕꯒꯤꯗꯤ ISTVꯒꯤ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯈꯤꯕꯁꯤꯡꯕꯨ ꯑꯃꯨꯛꯀ ꯍꯟꯅ ꯈꯨꯔꯨꯝꯖꯔꯤ꯫